ꯃꯌꯥꯝꯁꯦ ꯋꯥꯅꯗꯅ ꯂꯣꯏꯅ ꯇꯥ ꯂꯩꯔꯦꯅꯦ ꯑꯩꯈꯣꯏꯒꯤ ꯏꯌꯥꯝꯕꯁꯤꯁꯨ ꯇꯥ ꯂꯩꯔꯦ ꯃꯔꯛꯇ ꯑꯝꯇ ꯀꯥꯟꯖꯒꯦ ꯃꯪꯉꯦ ꯁꯤꯗꯤ ꯐꯖꯔꯦꯍꯦ ꯍꯥꯎ ꯃꯥꯟꯁꯤꯜꯂꯛꯑꯦ ꯁꯤꯅꯤ ꯍꯟꯇꯛ ꯍꯥꯎꯗꯨꯒꯤ ꯐꯥꯔ ꯃꯩꯇꯩ ꯑꯣꯟꯊꯣꯛꯄꯗꯣ ꯁꯤꯅ ꯑꯩꯈꯣꯏꯒꯤ ꯑꯗꯨꯒꯨꯝꯂꯕ ꯏꯕꯥꯏ ꯃꯔꯤ ꯂꯛꯀꯣꯟꯕꯤ ꯅꯥꯀꯟꯒꯤ ꯁꯤꯁꯤꯅ ꯑꯩꯈꯣꯏ ꯈꯨꯠꯂꯥꯏ ꯑꯃꯔꯖꯤꯠꯀ ꯍꯥꯏꯅꯕꯗꯣ ꯀꯩꯅꯣ ꯍꯥꯏꯁꯤꯕꯣ ꯁꯤꯅ ꯑꯩꯈꯣꯏ ꯏꯌꯥꯝꯕ ꯁꯤꯅ ꯑꯩꯈꯣꯏ ꯏꯌꯥꯝꯕ 390 ꯐꯖꯩ ꯑꯦꯁ ꯀꯣꯏ ꯈꯛꯇꯅꯤ ꯎꯍꯜꯂꯛꯏꯁꯦ ꯂꯨꯛꯁꯇꯣ ꯑꯝꯇ ꯌꯦꯡꯖꯒꯦ ꯑꯍꯟꯒꯤ ꯐꯖꯔꯦꯍꯦ ꯁꯦ ꯔꯨꯃꯥꯟ ꯈꯨꯝꯕ ꯁꯦ ꯃꯤꯠꯇꯣ ꯑꯝꯇ ꯂꯧꯊꯣꯛ ꯆꯦꯟꯕꯅꯤ ꯋꯥꯔꯝꯃꯅꯤꯕꯨꯗꯤ ꯈꯪꯉꯦ ꯇꯨꯝꯃꯤꯁꯤ ꯌꯦꯡꯉꯨ ꯋꯥꯅꯗ꯭ꯔꯥ ꯑꯩꯈꯣꯏ ꯃꯦꯖꯔ ꯍꯣꯏꯁꯤꯗ ꯀꯟꯅ ꯍꯤꯞꯄꯤ ꯑꯃꯅ ꯑꯁꯣꯝꯗ ꯁꯤꯗ ꯆꯥꯛ ꯊꯣꯡꯉꯛꯇꯗꯅ ꯁꯤꯗꯩꯗ ꯀꯨꯀꯤ ꯈꯨꯟ ꯑꯁꯤ ꯂꯩꯔꯦ ꯁꯤꯅ ꯑꯩꯈꯣꯏꯒꯤ ꯃꯤꯒꯩ